ꯃꯩꯇꯩ ꯂꯩꯃꯩ ꯃꯆꯥ ꯁꯥ ꯂꯣꯏꯅ ꯁꯤꯂꯣꯟ ꯂꯩꯀꯣꯟꯗ ꯄꯨꯋꯥꯔꯤꯒꯤ ꯂꯃꯥꯏ ꯄꯥꯗꯨꯅ ꯂꯩꯀꯥ ꯈꯨꯗꯤꯡ ꯂꯩꯅꯝ ꯂꯨꯁꯤ ꯃꯩꯇꯩ ꯄꯣꯛꯄꯤ ꯈꯨꯔꯨꯝꯖꯁꯤ ꯂꯥꯎ ꯃꯩꯇꯩ ꯂꯩꯃꯩ ꯃꯆꯥ ꯁꯥ ꯃꯄꯨꯅ ꯊꯥꯕ ꯂꯩꯀꯣꯜꯅꯤꯅ ꯂꯩꯆꯜ ꯁꯨꯅ ꯁꯥꯠꯂꯤꯗꯣ ꯁꯩꯊꯥꯔꯣꯡ ꯀꯣꯡꯒꯥꯏꯅ ꯍꯧꯈ꯭ꯔꯕꯁꯨ ꯀꯨꯝꯃꯣꯟ ꯆꯥꯅ ꯀꯨꯈ꯭ꯔꯕꯁꯨ ꯃꯨꯟꯅꯥꯏꯔꯔꯣꯏꯗꯕ ꯂꯩꯅꯝꯅꯤ ꯃꯨꯟꯅꯥꯏꯔꯔꯣꯏꯗꯕ ꯂꯩꯅꯝꯅꯤ ꯑꯔꯤꯕ ꯃꯔꯨ ꯈꯨꯟꯗꯨꯅ ꯑꯅꯧꯕ ꯁꯥꯏꯠꯇ ꯂꯩꯀꯣꯜꯗ ꯍꯩꯔꯥꯡ ꯂꯩꯔꯥꯡ ꯃꯧ ꯁꯦꯝꯂꯝꯁꯤ ꯍꯧꯔꯛꯄ ꯏꯔꯣꯏ ꯏꯅꯥꯎꯅ ꯊꯋꯥꯏ ꯄꯦꯟꯅ ꯆꯥꯖꯅꯕ ꯊꯋꯥꯏ ꯄꯦꯟꯅ ꯆꯤꯟꯖꯅꯕ ꯂꯥꯎ ꯃꯩꯇꯩ ꯂꯩꯃꯩ ꯃꯆꯥ ꯁꯥ Donu laji lembiga kadeng thangjahan baga laipu langbagi thaval isai Khudi lainamli Thadoi magi masung lang chamu khong da yet khiba Hamba magi wari di vira kan kharlakini vira kan kharlakini Maitai Laimai Macha Sa Loina Silon Laikonda Puwarigi Lamai Paduna Laika Kuding Lainam Lusi Maitai Popi Kurum Jasi Lau Maitai Laimai Macha Sa Lau Maitai Laimai Macha Sa